USꯀꯤ ꯄ꯭ꯔꯁꯤꯗꯦꯟꯠ ꯖꯣ ꯕꯥꯏꯗꯟꯒꯤ ꯖꯄꯥꯟ ꯈꯣꯡꯆꯠꯇ ꯌꯥꯝꯅ ꯃꯔꯨꯑꯣꯏꯕ ꯁ꯭ꯇꯦꯠꯃꯦꯟꯠ ꯑꯃꯈꯛ ꯐꯣꯡꯗꯣꯛꯈ꯭ꯔꯦ, ꯃꯗꯨꯗꯤ ꯂꯥꯛꯀꯗꯧꯔꯤꯕ ꯃꯇꯝ ꯑꯁꯤꯗ ꯀꯔꯤꯒꯨꯝꯕ ꯆꯥꯏꯅꯥꯅ ꯇꯥꯏꯋꯥꯟꯗ ꯑꯦꯇꯦꯛ ꯇꯧꯕ ꯇꯥꯔꯒꯗꯤ USꯀꯤ ꯃꯥꯏꯀꯩꯗꯒꯤ ꯃꯤꯂꯤꯇꯔꯤ ꯁꯤꯖꯤꯟꯅꯗꯨꯅ ꯇꯥꯏꯋꯥꯟꯕꯨ ꯗꯤꯐꯦꯟ ꯇꯧꯔꯛꯀꯅꯤ ꯍꯥꯏꯅ ꯐꯣꯡꯗꯣꯛꯈ꯭ꯔꯦ꯫ ꯍꯥꯏꯔꯤꯕ ꯋꯥꯐꯝ ꯑꯁꯤꯗ ꯆꯥꯏꯅꯥꯒꯤ ꯃꯥꯏꯀꯩꯗꯒꯤ ꯑꯗꯨꯛꯀꯤ ꯃꯇꯤꯛ ꯌꯥꯝꯅ ꯌꯥꯅꯤꯡꯗꯕ ꯐꯣꯡꯗꯣꯔꯛꯈ꯭ꯔꯦ꯫ ꯍꯧꯖꯤꯛ ꯁꯣꯛꯅꯔꯤꯕ ꯔꯁꯤꯌꯥ ꯑꯃꯁꯨꯡ ꯌꯨꯀ꯭ꯔꯦꯟꯒꯤ ꯂꯥꯟꯐꯝ ꯑꯁꯤ ꯍꯦꯛ ꯍꯧꯈꯤꯕꯗꯒꯤ ꯃꯥꯂꯦꯝ ꯑꯁꯤꯗ ꯂꯩꯔꯤꯕ ꯃꯤꯑꯣꯏ ꯀꯌꯥ ꯑꯃꯅ ꯉꯁꯤ ꯌꯨꯀ꯭ꯔꯦꯟꯗ ꯑꯣꯏꯔꯤꯕ ꯐꯤꯕꯝ ꯑꯁꯤ ꯃꯇꯝ ꯈꯔꯒꯤ ꯃꯇꯨꯡꯗ ꯇꯥꯏꯋꯥꯟꯗ ꯑꯣꯏꯒꯗ꯭ꯔꯥ ꯍꯥꯏꯕ ꯋꯥꯍꯪ ꯑꯁꯤ ꯂꯦꯞꯄ ꯂꯩꯇꯅ ꯍꯪꯗꯨꯅ ꯂꯥꯛꯂꯤꯕꯅꯤ꯫ ꯃꯌꯥꯝ ꯄꯨꯝꯅꯃꯛꯄꯨ ꯑꯅꯧꯕ ꯚꯤꯗꯤꯑꯣ ꯑꯞꯗꯦꯠ ꯑꯃꯗ ꯑꯃꯨꯛꯀ ꯍꯟꯅ ꯇꯔꯥꯝꯅ ꯑꯣꯛꯆꯔꯤ꯫ ꯍꯧꯖꯤꯛ ꯆꯥꯏꯅꯥ, ꯇꯥꯏꯋꯥꯟ ꯑꯃꯁꯨꯡ USꯀꯤ ꯍꯧꯖꯤꯛ ꯂꯩꯔꯤꯕ ꯗꯤꯕꯂꯞꯃꯦꯟꯠꯁꯤꯡ ꯑꯁꯤꯒꯤ ꯃꯇꯥꯡꯗ ꯈꯔ ꯌꯦꯡꯃꯤꯟꯅꯁꯤ꯫ ꯏꯍꯥꯟ ꯍꯥꯟꯕꯗ, ꯍꯧꯖꯤꯛ USꯀꯤ ꯄ꯭ꯔꯁꯤꯗꯦꯟꯠ ꯑꯣꯏꯔꯤꯕ ꯖꯣ ꯕꯥꯏꯗꯟꯅ ꯀꯔꯤꯒꯨꯝꯕ ꯆꯥꯏꯅꯥꯒꯤ ꯃꯥꯏꯀꯩꯗꯒꯤ ꯇꯥꯏꯋꯥꯟ ꯑꯁꯤ ꯐꯣꯔꯁ ꯅꯠꯇ꯭ꯔꯒꯅ ꯀꯔꯤꯒꯨꯝꯕ ꯃꯤꯟꯁ ꯑꯃ ꯍꯦꯛ ꯁꯤꯖꯤꯟꯅꯗꯨꯅ ꯂꯧꯁꯤꯟꯅꯕꯒꯤꯗꯃꯛꯇ ꯑꯦꯇꯦꯝ ꯇꯧꯔꯛꯄ ꯇꯥꯔꯒꯗꯤ, ꯃꯇꯝ ꯑꯗꯨꯗ USꯀꯤ ꯃꯥꯏꯀꯩꯗꯒꯤ USꯀꯤ ꯃꯤꯂꯤꯇꯔꯤ ꯁꯤꯖꯤꯟꯅꯗꯨꯅ ꯁꯨꯡꯁꯣꯏ ꯁꯣꯏꯗꯅ ꯗꯤꯐꯦꯟ ꯇꯧꯔꯛꯀꯅꯤ ꯍꯥꯏꯕ ꯋꯥꯐꯝ ꯑꯗꯨ ꯐꯣꯡꯗꯣꯛꯈ꯭ꯔꯦ꯫ ꯖꯣ ꯕꯥꯏꯗꯟꯅ ꯐꯣꯡꯗꯣꯔꯛꯂꯤꯕ ꯁ꯭ꯇꯦꯠꯃꯦꯟꯠ ꯑꯁꯤ ꯑꯗꯨꯛꯀꯤ ꯃꯇꯤꯛ ꯃꯔꯨꯑꯣꯏꯕ ꯁ꯭ꯇꯦꯠꯃꯦꯟꯠ ꯑꯃꯈꯛꯅꯤ꯫ ꯉꯁꯤ ꯐꯥꯎꯕꯒꯤ ꯑꯣꯏꯅ USꯀꯤ ꯑꯣꯏꯅ ꯂꯩꯔꯛꯂꯤꯕ ꯄ꯭ꯔꯁꯤꯗꯦꯟꯠꯁꯤꯡ ꯑꯁꯤꯒꯤ ꯃꯅꯨꯡꯗ US ꯑꯃꯁꯨꯡ ꯇꯥꯏꯋꯥꯟꯒꯤ ꯃꯔꯛꯇ ꯐꯣꯔꯃꯦꯜ ꯑꯣꯏꯕ ꯃꯤꯂꯤꯇꯔꯤ ꯇꯥꯏꯁꯤꯡ ꯂꯩꯕ ꯇꯥꯔꯒꯁꯨ, ꯑꯁꯤꯒꯨꯝꯂꯕ ꯁ꯭ꯇꯦꯠꯃꯦꯟꯠ ꯑꯁꯤ ꯐꯣꯡꯗꯣꯛꯄ ꯂꯩꯇ꯭ꯔꯤ꯫ USꯀꯤ ꯄ꯭ꯔꯁꯤꯗꯦꯟꯠꯀꯤ ꯃꯥꯏꯀꯩꯗꯒꯤ ꯑꯁꯤꯒꯨꯝꯂꯕ ꯑꯗꯨꯛꯀꯤ ꯃꯇꯤꯛ ꯌꯥꯝꯅ ꯁ꯭ꯇꯔꯣꯡ ꯑꯣꯏꯕ ꯋꯥꯐꯝꯁꯤꯡ ꯑꯁꯤ ꯐꯣꯡꯗꯣꯔꯛꯂꯤꯕꯁꯤ ꯃꯥꯂꯦꯝꯗ ꯂꯩꯔꯤꯕ ꯃꯤꯌꯥꯝꯁꯤꯡ ꯑꯁꯤꯅ ꯀꯔꯤꯒꯨꯝꯕ ꯌꯥꯝꯅ ꯃꯔꯨ ꯑꯣꯏꯕ ꯊꯕꯛ ꯊꯧꯑꯣꯡ ꯈꯔꯗꯤ ꯍꯧꯖꯤꯛ ꯂꯩꯔꯦ ꯍꯥꯏꯕꯁꯤ ꯈꯪꯕ ꯌꯥꯔꯦ꯫ ꯕꯥꯏꯗꯟꯅ ꯑꯁꯤꯒꯨꯝꯂꯕ ꯋꯥꯐꯝꯁꯤꯡ ꯑꯁꯤ ꯐꯣꯡꯗꯣꯛꯈ꯭ꯔꯕ ꯃꯇꯨꯡꯗ, USꯀꯤ ꯋꯥꯏꯠ ꯍꯥꯎꯁꯇꯒꯤ ꯑꯣꯐꯤꯁꯤꯌꯦꯜ ꯑꯣꯏꯕ ꯁ꯭ꯇꯦꯠꯃꯦꯟꯠ ꯑꯃꯈꯛ ꯊꯥꯗꯣꯔꯛꯈ꯭ꯔꯦ꯫ ꯁ꯭ꯇꯦꯠꯃꯦꯟꯠ ꯑꯗꯨꯒꯤ ꯃꯇꯨꯡ ꯏꯟꯅ, ꯍꯧꯖꯤꯛ ꯑꯁꯤ USA ꯆꯥꯏꯅꯥꯒꯤ ꯋꯥꯟ ꯆꯥꯏꯅꯥ ꯄꯣꯂꯤꯁꯤ ꯑꯁꯤ ꯑꯗꯨꯃꯛ ꯐꯣꯂꯣ ꯇꯧꯔꯤ꯫ ꯐꯣꯡꯗꯣꯛꯈ꯭ꯔꯤꯕ ꯋꯥꯐꯝ ꯑꯗꯨ ꯇꯥꯏꯋꯥꯟꯒꯤꯗꯃꯛꯇ USAꯅ ꯂꯦꯞꯂꯤ ꯍꯥꯏꯕꯗꯨ ꯈꯪꯍꯟꯅꯕꯒꯤꯗꯃꯛꯇ ꯐꯣꯡꯗꯣꯛꯈꯤꯕ ꯋꯥꯐꯝꯅꯤ ꯍꯥꯏꯅ ꯊꯝꯂꯤ꯫ USꯀꯤ ꯃꯁꯤꯒꯨꯝꯂꯕ ꯋꯥꯐꯝꯁꯤꯡ ꯑꯁꯤꯗ ꯆꯥꯏꯅꯥꯒꯤ ꯁꯥꯏꯠꯇꯒꯤ ꯌꯥꯅꯤꯡꯗꯕ ꯐꯣꯡꯗꯣꯔꯛꯂꯤ꯫ ꯆꯥꯏꯅꯥꯒꯤ ꯐꯣꯔꯦꯟ ꯃꯤꯅꯤꯁꯇꯔꯅ ꯍꯧꯖꯤꯛ ꯂꯩꯔꯤꯕ ꯆꯥꯏꯅꯥ ꯑꯃꯁꯨꯡ ꯇꯥꯏꯋꯥꯟꯒꯤ ꯏꯁꯨ ꯑꯁꯤ ꯀꯟꯇ꯭ꯔꯤ ꯑꯁꯤꯒꯤ ꯏꯟꯇꯔꯅꯦꯜꯒꯤ ꯑꯣꯏꯕ ꯏꯁꯨꯅꯤ, ꯃꯁꯤꯗ ꯑꯇꯣꯞꯄ ꯐꯣꯔꯦꯟ ꯄꯥꯋꯔꯁꯤꯡꯅ ꯏꯟꯇꯔꯚꯤꯟ ꯇꯧꯕꯒꯤ ꯃꯊꯧ ꯇꯥꯗꯦ꯫ ꯆꯥꯏꯅꯥꯒꯤ ꯁꯣꯚꯔꯦꯟꯇꯤ ꯑꯃꯁꯨꯡ ꯇꯦꯔꯤꯇꯣꯔꯤꯌꯦꯜ ꯏꯟꯇꯤꯒ꯭ꯔꯤꯇꯤꯒꯤꯗꯃꯛꯇ ꯂꯩꯔꯤꯕ ꯏꯟꯇꯔꯦꯁ ꯑꯁꯤꯗ ꯁꯣꯛꯍꯜꯂꯛꯄ ꯈꯨꯗꯤꯡꯃꯛ ꯀꯩꯗꯧꯅꯨꯡꯗ ꯆꯥꯏꯅꯥꯅ ꯀꯝꯄ꯭ꯔꯣꯃꯥꯏꯁ ꯇꯧꯔꯣꯏ, ꯑꯗꯨꯒ USAꯁꯨ ꯆꯥꯏꯅꯥꯒꯤ ꯂꯩꯔꯤꯕ ꯋꯥꯟ ꯆꯥꯏꯅꯥ ꯄꯣꯂꯤꯁꯤ ꯑꯁꯤ ꯈꯪꯅ ꯆꯠꯅꯕꯒꯤꯗꯃꯛꯇ ꯃꯍꯥꯛꯅ ꯐꯣꯡꯗꯣꯔꯛꯂꯤ꯫ ꯆꯥꯏꯅꯥꯅ ꯊꯥꯗꯣꯔꯛꯂꯤꯕ ꯁ꯭ꯇꯦꯠꯃꯦꯟ ꯑꯗꯨꯗ ꯇꯥꯏꯋꯥꯟ ꯍꯥꯏꯔꯤꯕ ꯃꯐꯝ ꯑꯁꯤ ꯍꯧꯖꯤꯛ ꯐꯥꯎꯕꯒꯤ ꯑꯣꯏꯅ ꯁꯦꯜꯐ ꯔꯨꯜ ꯇꯧꯕ ꯁ꯭ꯇꯦꯠ ꯑꯃꯈꯛꯅꯤ꯫ ꯃꯁꯤꯗ ꯆꯥꯏꯅꯥꯒꯤ ꯃꯥꯏꯀꯩꯗꯒꯤ ꯉꯁꯤ ꯐꯥꯎꯕ ꯀꯟꯇ꯭ꯔꯣꯜ ꯇꯧꯅꯕꯒꯤꯗꯃꯛꯇ ꯍꯣꯠꯅꯗ꯭ꯔꯤ꯫ ꯑꯗꯨꯕꯨ ꯀꯔꯤꯒꯨꯝꯕ ꯃꯊꯧ ꯇꯥꯔꯛꯄ ꯇꯥꯔꯒꯗꯤ ꯂꯥꯛꯀꯗꯧꯔꯤꯕ ꯃꯇꯝ ꯑꯁꯤꯗ ꯐꯣꯔꯁ ꯁꯤꯖꯤꯟꯅꯗꯨꯅ ꯂꯧꯁꯤꯟꯕꯁꯨ ꯌꯥꯏ ꯍꯥꯏꯅ ꯐꯣꯡꯗꯣꯛꯂꯤ꯫ ꯑꯁꯨꯝꯅ ꯂꯩꯔꯤꯉꯩꯒꯤ ꯇꯥꯟꯖꯥ ꯑꯁꯤꯗ ꯆꯥꯏꯅꯥꯒꯤ ꯂꯩꯔꯤꯕ ꯃꯤꯂꯤꯇꯔꯤ ꯄꯤꯄꯜ ꯂꯤꯕꯔꯦꯁꯟ ꯑꯥꯔꯃꯤꯒꯤ ꯃꯔꯨꯑꯣꯏꯕ ꯑꯣꯐꯤꯁꯤꯌꯦꯜꯁꯤꯡꯅ ꯄꯨꯟꯁꯤꯟꯗꯨꯅ ꯃꯇꯧ ꯀꯔꯝ ꯇꯧꯗꯨꯅ ꯇꯥꯏꯋꯥꯟꯗ ꯑꯦꯇꯦꯛ ꯇꯧꯒꯗꯕꯅꯣ ꯍꯥꯏꯕꯒꯤꯗꯃꯛꯇ ꯈꯟꯅꯕꯒꯤ ꯑꯣꯏꯕ ꯑꯥꯎꯗꯤꯑꯣ ꯀ꯭ꯂꯤꯞ ꯑꯃ ꯍꯧꯖꯤꯛ ꯂꯤꯛ ꯑꯣꯏꯔꯛꯂꯤ꯫ ꯃꯤꯅꯤꯠ 57 ꯂꯣꯝ ꯁꯥꯡꯕ ꯑꯥꯎꯗꯤꯑꯣ ꯀ꯭ꯂꯤꯞ ꯑꯗꯨꯗ ꯃꯇꯧ ꯀꯔꯝ ꯇꯧꯗꯨꯅ ꯇꯥꯏꯋꯥꯟꯗ ꯑꯦꯇꯦꯛ ꯇꯧꯕ ꯑꯃꯁꯨꯡ USꯅ ꯈꯨꯠ ꯊꯤꯟꯖꯤꯜꯂꯛꯄ ꯇꯥꯔꯒꯗꯤ ꯃꯇꯧ ꯀꯔꯝ ꯇꯧꯗꯨꯅ ꯃꯗꯨꯕꯨ ꯇꯦꯀꯜ ꯇꯧꯒꯅꯤ ꯍꯥꯏꯕ ꯋꯥꯐꯝ ꯀꯌꯥ ꯑꯃ ꯈꯟꯅꯕ ꯌꯥꯎꯔꯤ꯫ ꯅꯣꯡꯃ ꯅꯤꯅꯤꯒꯤ ꯃꯃꯥꯡꯗ ꯆꯥꯏꯅꯥꯒꯤ ꯂꯩꯔꯤꯕ ꯃꯤꯂꯤꯇꯔꯤꯁꯤꯡ ꯑꯁꯤꯅ ꯃꯇꯧ ꯀꯔꯝ ꯇꯧꯗꯨꯅ ꯖꯄꯥꯟꯒꯤ ꯂꯩꯔꯤꯕ ꯑꯦꯌꯔ ꯗꯤꯐꯦꯟꯁ ꯁꯤꯁꯇꯦꯝ ꯑꯁꯤꯕꯨ ꯇꯦꯀꯜ ꯇꯧꯒꯅꯤ ꯍꯥꯏꯕꯒꯤ ꯃꯑꯣꯡꯗ ꯁꯦꯝꯗꯨꯅ ꯃꯈꯣꯏꯒꯤ ꯃꯤꯂꯤꯇꯔꯤ ꯑꯦꯛꯁꯔꯁꯥꯏꯁ ꯇꯧꯈꯤꯕꯒꯤ ꯁꯦꯇꯦꯂꯥꯏꯠ ꯏꯃꯦꯖꯅꯆꯤꯡꯕꯁꯨ ꯊꯣꯔꯛꯈꯤꯕ ꯂꯩꯈ꯭ꯔꯕꯅꯤ꯫ ꯃꯁꯤꯅꯤ ꯍꯧꯖꯤꯛ ꯂꯩꯔꯤꯕ ꯐꯤꯕꯝ ꯑꯁꯤ꯫ ꯑꯗꯨꯒ ꯍꯧꯖꯤꯛ ꯄꯤꯄꯜꯁ ꯔꯤꯄꯕ꯭ꯂꯤꯛ ꯑꯣꯐ ꯆꯥꯏꯅꯥꯒꯤ ꯄ꯭ꯔꯁꯤꯗꯦꯟ ꯑꯣꯏꯔꯤꯕ ꯖꯤ ꯖꯤꯟꯄꯤꯡ ꯑꯁꯤ, ꯃꯍꯥꯛ ꯑꯁꯤ ꯃꯤꯌꯥꯝꯅ ꯌꯥꯅꯗꯕ ꯅꯣꯡꯃ ꯅꯣꯡꯃꯒꯤ ꯑꯗꯨꯃꯛ ꯍꯦꯟꯒꯠꯂꯛꯂꯤ꯫ ꯀꯔꯤꯒꯨꯝꯕ ꯀꯟꯇ꯭ꯔꯤ ꯑꯃꯗ ꯃꯗꯨꯗ ꯂꯩꯔꯤꯕ ꯂꯤꯗꯔ ꯑꯗꯨ ꯃꯤꯌꯥꯝꯁꯤꯡꯅ ꯌꯥꯔꯛꯇꯕ ꯃꯇꯝꯗ, ꯂꯩꯔꯤꯕ ꯒꯣꯚꯔꯟꯃꯦꯟ ꯑꯗꯨꯅ ꯑꯇꯣꯞꯄ ꯀꯟꯇ꯭ꯔꯤꯁꯤꯡꯒ ꯂꯥꯟ ꯁꯣꯛꯅꯕ ꯅꯠꯇ꯭ꯔꯒꯅ ꯇꯦꯔꯤꯇꯣꯔꯤꯌꯦꯜꯒꯤ ꯑꯣꯏꯕ ꯗꯤꯁꯄ꯭ꯌꯨꯠꯅꯆꯤꯡꯕ ꯊꯣꯛꯍꯜꯂꯕ ꯃꯇꯨꯡꯗ, ꯂꯩꯕꯥꯛ ꯑꯗꯨꯗ ꯂꯩꯔꯤꯕ ꯄ꯭ꯔꯖꯥ ꯃꯤꯌꯥꯝꯁꯤꯡ ꯑꯗꯨꯗ ꯅꯦꯁꯅꯦꯂꯤꯖꯝꯒꯤ ꯑꯣꯏꯕ ꯏꯍꯨꯜ ꯑꯃ ꯐꯥꯎꯍꯟꯗꯨꯅ ꯒꯣꯚꯔꯟꯃꯦꯟ ꯑꯗꯨ ꯑꯃꯨꯛ ꯍꯟꯅ ꯊꯥꯖꯍꯟꯕꯒꯤ ꯑꯣꯏꯕ ꯊꯕꯛ ꯊꯧꯑꯣꯡ ꯀꯌꯥ ꯄꯥꯡꯊꯣꯛꯄ ꯑꯁꯤ ꯀꯟꯇ꯭ꯔꯤ ꯀꯌꯥ ꯑꯃꯗ ꯑꯗꯨꯃꯛ ꯇꯧꯈ꯭ꯔꯦ꯫ ꯑꯗꯨꯒ ꯍꯧꯖꯤꯛ ꯌꯥꯝꯅ ꯂꯨꯔꯤꯕ ꯐꯤꯕꯝ ꯑꯁꯤꯅ ꯔꯁꯤꯌꯥ ꯑꯃꯁꯨꯡ ꯌꯨꯀ꯭ꯔꯦꯟꯒꯤ ꯂꯥꯟ ꯑꯁꯤꯅ ꯃꯔꯝ ꯑꯣꯏꯗꯨꯅ ꯔꯁꯤꯌꯥꯒꯤ ꯃꯥꯏꯀꯩꯗ US ꯑꯃꯁꯨꯡ ꯂꯩꯔꯤꯕ ꯋꯦꯁꯇꯔꯟ ꯀꯟꯇ꯭ꯔꯤꯁꯤꯡ ꯑꯁꯤꯅ ꯁꯦꯡꯁꯟꯅꯆꯤꯡꯕ ꯊꯝꯖꯤꯟꯈꯤꯕꯗꯒꯤ ꯍꯧꯖꯤꯛ ꯃꯥꯂꯦꯝ ꯑꯁꯤꯒꯤ ꯑꯣꯏꯅ ꯒ꯭ꯂꯣꯕꯜꯒꯤ ꯑꯣꯏꯕ ꯏꯟꯐ꯭ꯂꯦꯁꯟ ꯃꯁꯤꯅꯆꯤꯡꯕ ꯏꯁꯨ ꯀꯌꯥ ꯑꯃ ꯊꯣꯛꯇꯨꯅ ꯂꯩꯔꯤꯕꯅꯤ꯫ ꯇꯥꯟꯖꯥ ꯑꯁꯤꯗ ꯀꯔꯤꯒꯨꯝꯕ ꯆꯥꯏꯅꯥꯅ ꯇꯥꯏꯋꯥꯟꯗ ꯏꯟꯚꯦꯗ ꯇꯧꯔꯛꯄ ꯇꯥꯔꯒꯗꯤ, ꯆꯥꯏꯅꯥꯒꯤ ꯃꯊꯛꯇꯁꯨ ꯍꯧꯖꯤꯛ ꯔꯁꯤꯌꯥꯗ ꯊꯝꯂꯤꯕ ꯁꯦꯡꯁꯟ ꯑꯗꯨꯒ ꯃꯥꯟꯅꯅ ꯁꯦꯡꯁꯟ ꯇꯧꯕ ꯉꯝꯒꯗꯧꯔꯤꯕ꯭ꯔꯥ? ꯑꯦꯛꯁꯄꯔꯠ ꯀꯌꯥꯒꯤ ꯃꯇꯨꯡ ꯏꯟꯅꯗꯤ, ꯆꯥꯏꯅꯥꯒꯤ ꯃꯊꯛꯇꯁꯨ ꯔꯁꯤꯌꯥꯗ ꯊꯝꯂꯤꯕ ꯁꯦꯡꯁꯟ ꯑꯗꯨꯒꯨꯝꯕ ꯊꯝꯖꯤꯟꯕ ꯍꯥꯏꯕꯁꯤ US ꯈꯛꯇ ꯅꯠꯇꯅ ꯃꯥꯂꯦꯝꯒꯤ ꯂꯩꯔꯤꯕ ꯀꯟꯇ꯭ꯔꯤꯁꯤꯡ ꯑꯁꯤꯅ ꯑꯦꯐꯣꯔꯗ ꯇꯧꯕ ꯉꯝꯗꯕ ꯌꯥꯏ ꯍꯥꯏꯗꯨꯅ ꯐꯣꯡꯗꯣꯛꯅꯔꯤ꯫ ꯔꯁꯤꯌꯥ ꯍꯥꯏꯔꯤꯕ ꯀꯟꯇ꯭ꯔꯤ ꯑꯁꯤꯗꯤ ꯃꯤꯂꯤꯇꯔꯤ ꯋꯦꯄꯟ, ꯒ꯭ꯌꯥꯁ ꯑꯃꯁꯨꯡ ꯑꯣꯏꯜꯅꯆꯤꯡꯕ ꯔꯤꯁꯣꯔꯁꯁꯤꯡ ꯑꯁꯤꯅꯤ ꯃꯈꯣꯏꯅ ꯄꯨꯊꯣꯛꯂꯤꯕ ꯑꯁꯤ꯫ ꯑꯗꯨꯕꯨ ꯍꯧꯖꯤꯛꯀꯤ ꯑꯣꯏꯅꯗꯤ ꯆꯥꯏꯅꯥ ꯑꯁꯤ ꯒ꯭ꯂꯣꯕꯦꯜꯒꯤ ꯂꯩꯔꯤꯕ ꯄ꯭ꯔꯗꯛ ꯑꯌꯥꯝꯕꯒꯤ ꯁꯄ꯭ꯂꯥꯏ ꯆꯦꯟ ꯑꯁꯤꯗ ꯃꯍꯥꯛꯅ ꯇꯣꯞꯇ ꯂꯩꯔꯤꯕꯅꯤ꯫ ꯑꯗꯨꯒ ꯃꯁꯤ ꯄꯨꯝꯅꯃꯛ ꯑꯁꯤ ꯆꯥꯏꯅꯥꯅꯁꯨ ꯌꯥꯝꯅ ꯃꯨꯟꯅ ꯈꯪꯂꯤꯕꯅꯤ꯫